Good morning mayam. Ngasi ai anawa video ama puduna lakle. Ado ai ngasi thongakadaba hinjang mathel haibabu. Kanda leire siga alu leire, khamin simbi leire, hawai thrak mapum leire, fulgobi leire. Masiga thagnaba aini nakupi leire, awa phadigom leire. Adigi amana khamin simma lauraga alu simga jongchak sisu lauraga ko ironba na te kangna metjarake ama. Adigi bandha kobi simna kotlage masi tanida ine ngasi thongakadaba mathel haibabu mayam makha tana amuk jingminarasi adudi khang sare thau hapjare ngase machu thakchalage thumju kha thakjarage masi totjarage phajana tespata se side ta thum thamle mulle ha se mo sonjarage cái này có thở cái gì nga sisu mulle sisu ko thokjarage nga do ko thoi khang chu jam sare mayam ai do thau je kitanga hapjage thau se tae ai tespata hapjale jena ai passport lo kitang hapjage mayam se khang se sare gobi le isimo hapjalage machu maroi morok thakjage mayam machu thakjale thum sisu thakjalage khara thuna pathanaba mayam morok asuba jira se khadikang thake horen thangdarandai desu amuk thake mayam
ꯑꯗꯨꯗꯩ ꯑꯩ ꯍꯋꯥꯏ ꯊꯔꯥꯛꯁꯤꯁꯨ ꯊꯥꯛꯆꯔꯒꯦ ꯃꯌꯥꯝ꯫ ꯃꯈꯨꯝ ꯑꯃꯨꯛ ꯈꯨꯝꯖꯤꯜꯂꯦ꯫ ꯈꯥꯃꯦꯟ ꯑꯁꯤꯟꯕꯤꯁꯤꯃꯨꯛ ꯊꯥꯛꯆꯤꯜꯂꯒꯦ꯫ ꯉꯁꯤꯃꯨꯛ ꯉꯥꯛꯇꯪ ꯉꯧꯃꯤꯟꯅꯁꯤꯅꯤ꯫ ꯃꯈꯨꯝ ꯈꯨꯝꯖꯤꯟꯖꯒꯦ ꯉꯥꯏꯍꯥꯛꯇꯪ꯫ ꯈꯥꯃꯦꯟ ꯑꯁꯤꯟꯕꯤꯁꯦ ꯄꯠꯊꯔꯦ ꯈꯔ꯫ ꯑꯗꯨꯗ ꯏꯁꯤꯡ ꯍꯥꯞꯆꯔꯒꯦ꯫ ꯉꯥꯁꯤꯃꯨꯛ ꯍꯥꯞꯆꯔꯒꯦ꯫ ꯂꯦꯡꯉꯤ ꯚꯤꯗꯤꯑꯣꯁꯦ ꯑꯩꯅ ꯏꯁꯥꯅ ꯅꯝꯕꯅꯤꯅ ꯏꯁꯥꯅ ꯈꯨꯠ ꯑꯃꯅ ꯄꯥꯏꯔꯦ, ꯈꯨꯠ ꯑꯃꯅ ꯁꯤꯖꯤꯟꯅꯔꯦ꯫ ꯉꯥꯁꯦ ꯊꯥꯗꯔꯒꯦ꯫ ꯐꯗꯤꯒꯣꯝꯁꯦ ꯈꯔ ꯆꯥꯏꯁꯤꯟꯒꯦ꯫ ꯍꯣꯔꯦꯟ ꯊꯥꯡꯗꯔꯝꯗꯥꯏꯗ ꯑꯃꯨꯛ ꯈꯔ ꯍꯥꯞꯆꯔꯒꯦ꯫ ꯑꯗꯣ ꯉꯥꯏꯍꯥꯛ ꯃꯈꯨꯝ ꯈꯨꯝꯖꯤꯟꯖꯔꯒꯦ꯫ ꯑꯩ ꯉꯥ ꯊꯣꯡꯕꯁꯦ ꯂꯣꯏꯔꯦ꯫ ꯐꯗꯤꯒꯣꯝ ꯊꯥꯛꯆꯜꯂꯒꯦ꯫ ꯐꯗꯤꯒꯣꯝ ꯆꯥꯏꯁꯜꯂꯦ ꯍꯧꯖꯤꯛ꯫ ꯃꯈꯨꯝ ꯈꯨꯝꯖꯤꯜꯂꯒꯦ꯫ ꯂꯣꯏꯔꯦ ꯉꯥ ꯊꯣꯡꯕ꯫ ꯌꯣꯡꯆꯥꯛ ꯂꯧꯔꯤ ꯑꯩ ꯍꯧꯖꯤꯛ꯫ ꯈꯥꯃꯦꯟꯁꯨ ꯂꯧꯔꯦ ꯑꯩ꯫ ꯈꯥꯃꯦꯟ ꯑꯔꯧꯕꯗꯣ ꯃꯌꯥꯝ ꯊꯨꯝ ꯍꯥꯞꯆꯤꯜꯂꯦ꯫ ꯑꯂꯨ ꯑꯉꯥꯟꯕ꯫ ꯃꯣꯔꯣꯛꯀ ꯉꯥꯔꯤꯒ꯫ ꯌꯣꯡꯆꯥꯛ ꯑꯔꯧꯕꯗꯣ, ꯌꯣꯡꯆꯥꯛ ꯃꯔꯨ ꯑꯔꯧꯕ꯫ ꯐꯗꯤꯒꯣꯝ ꯐꯖꯅ ꯇꯣꯠꯁꯤꯜꯂꯒꯦ ꯃꯌꯥꯝ꯫ ꯈꯥꯃꯦꯟ ꯑꯃꯦꯠꯄ ꯂꯣꯏꯔꯦ ꯌꯣꯡꯆꯥꯛꯀ ꯑꯂꯨꯒ, ꯃꯊꯛꯇ ꯇꯤꯜꯍꯧ꯫ ꯑꯁꯤꯅꯤ ꯃꯌꯥꯝ꯫ ꯑꯩꯅ ꯊꯣꯡꯕ ꯆꯥꯛ ꯏꯟꯁꯥꯡꯗꯣ ꯂꯣꯏꯖꯔꯦ ꯑꯗꯣ ꯑꯩꯅ ꯆꯥꯗ꯭ꯔꯤꯉꯩ ꯃꯃꯥꯡꯗ ꯂꯥꯏꯒꯤ ꯈꯔ ꯊꯥꯗꯣꯛꯆꯒꯦ꯫ ꯃꯆꯦꯠ ꯑꯃ ꯍꯥꯞꯈ꯭ꯔꯦ꯫ ꯌꯣꯡꯆꯥꯛ ꯏꯔꯣꯟꯕ꯫ ꯈꯨꯔꯨꯝꯖꯔꯤ ꯑꯗꯣ ꯑꯩ ꯆꯥꯕ ꯍꯧꯖꯔꯒꯦ꯫ ꯁꯤꯃ ꯂꯧꯊꯔꯒꯦ꯫ ꯍꯋꯥꯏ ꯊꯔꯥꯛ ꯑꯃ꯫
ꯍꯥꯎꯔꯝꯃꯦ ꯌꯥꯝꯅ ꯃꯌꯥꯝ ꯉꯥꯁꯦ ꯌꯥꯝꯅ ꯀꯩꯅꯣ ꯇꯧꯔꯦ ꯊꯨꯝ ꯃꯣꯔꯣꯛ ꯆꯞ ꯆꯥꯅ ꯂꯩꯔꯝꯃꯦ ꯃꯌꯥꯝ ꯍꯥꯎꯔꯦ ꯃꯌꯥꯝ 이런것이지 너무 아메피 용짝 가면 아메피 양 하오리 오비면 아직 지금 하다 셰프가 먹는데 하오리 왜냐면 알아보고 먹이나 알아보고 이만 하오네 잘 때서 많이 씹어 하오리 아메피 세냠 하오리 가면 알아보고 아메피 세냠 하오리 ꯑꯗꯣ ꯃꯌꯥꯝ ꯑꯩꯒꯤ ꯆꯥꯕꯁꯦ ꯃꯇꯥꯡ ꯑꯁꯤꯗ ꯂꯣꯏꯁꯤꯟꯖꯔꯒꯦ ꯃꯌꯥꯝ ꯄꯨꯝꯅꯃꯛ ꯑꯅꯧꯕ ꯆꯪꯉꯛꯄꯁꯨ ꯍꯥꯟꯅꯒꯤ ꯌꯦꯡꯕꯤꯔꯛꯄ ꯏꯆꯤꯟ ꯏꯅꯥꯎ ꯃꯌꯥꯝ ꯄꯨꯝꯅꯃꯛ ꯑꯩꯅ ꯈꯨꯔꯨꯝꯖꯔꯤ ꯑꯩꯒꯤ ꯚꯤꯗꯤꯑꯣ ꯑꯁꯤꯕꯨ ꯂꯥꯏꯛ ꯇꯧꯕꯤꯌꯨ ꯁꯤꯌꯥꯔ ꯇꯧꯕꯤꯌꯨ ꯁꯕꯁꯀ꯭ꯔꯥꯏꯕ ꯇꯧꯕꯤꯌꯨ ꯊꯦꯡꯛ ꯌꯨ ꯃꯌꯥꯝ ꯉꯁꯤꯒꯤ ꯑꯣꯏꯅꯗꯤ ꯕꯥꯏ ꯕꯥꯏ ꯃꯊꯪꯒꯤ ꯚꯤꯗꯤꯑꯣꯗ ꯑꯃꯨꯛ ꯎꯅꯔꯁꯤ